MGNREGA ꯃꯨꯊꯠꯇꯨꯅ Viksit Bharat Guarantee for Rozgar and Ajeevika Mission Gramin, VB-G RAM G ꯍꯥꯏꯅ ꯃꯤꯡ ꯑꯣꯟꯊꯣꯛꯂꯒ ꯃꯤꯌꯥꯝꯒꯤ ꯍꯛ ꯃꯠꯅꯕ BJP ꯂꯩꯉꯥꯛꯅ ꯍꯣꯠꯅꯔꯛꯂꯤꯕ ꯑꯁꯤ ꯇꯔꯥꯏꯅ ꯂꯧꯗꯦ ꯍꯥꯏꯅ MPCC doctor ꯁꯦꯜꯒꯤ ꯆꯤꯌꯔꯃꯦꯟ ꯗꯣꯛꯇꯔ N ꯗ꯭ꯋꯤꯖꯃꯅꯤꯅ ꯐꯣꯡꯗꯣꯔꯛꯂꯤ꯫ ꯋꯥꯐꯝꯁꯤꯡ ꯑꯁꯤ AICCꯒꯤ ꯃꯤꯠꯌꯦꯡ ꯃꯈꯥꯗ ꯏꯟꯗꯤꯌꯥ ꯁꯤꯟꯕ ꯊꯨꯡꯅ ꯂꯥꯛꯂꯤꯕ ꯇꯥꯡ 26 ꯐꯥꯎꯕ ꯆꯠꯊꯒꯗꯕ MGNREGA Bachao Sangram ꯍꯧꯗꯣꯛꯄꯒꯤ ꯁꯔꯨꯛ ꯑꯃ ꯑꯣꯏꯅ ꯁꯤꯇꯤ ꯏꯝꯐꯥꯜ ꯀꯣꯡꯒ꯭ꯔꯦꯁ ꯀꯃꯤꯇꯤꯅ ꯁꯤꯟꯗꯨꯅ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯗꯣꯛꯇꯔ N ꯗ꯭ꯋꯤꯖꯃꯅꯤꯅ ꯃꯈꯥ ꯇꯥꯅ ꯐꯣꯡꯗꯣꯛꯈꯤꯕꯗ, UPA ꯂꯩꯉꯥꯛꯅ ꯍꯧꯗꯣꯛꯂꯝꯕ MGNREGAꯕꯨ BJP ꯂꯩꯉꯥꯛꯅ VB-G RAM G ꯍꯥꯏꯅ ꯑꯣꯟꯊꯣꯛꯇꯨꯅ MGNREGA ꯃꯨꯠꯊꯅꯕ ꯍꯣꯠꯅꯔꯛꯄ ꯍꯥꯏꯕꯁꯤ ꯈꯨꯡꯒꯪꯒꯤ ꯃꯤꯌꯥꯝꯕꯨ ꯀꯔꯤꯁꯨ ꯂꯩꯇꯅ ꯈꯜꯂꯦ ꯍꯥꯏꯕ ꯇꯥꯛꯄꯅꯤ꯫ MGNREGAꯅ ꯆꯍꯤ ꯑꯃꯗ ꯅꯨꯃꯤꯠ 100ꯅꯤ ꯊꯕꯛ ꯁꯨꯕꯒꯤ ꯑꯌꯥꯕ ꯄꯤꯔꯝꯕꯗꯨ VB-G RAM G ꯑꯁꯤꯗꯗꯤ BJPꯒꯤ ꯂꯩꯉꯥꯛ ꯑꯁꯤꯅ ꯍꯥꯏꯔꯛꯄ ꯃꯇꯝ ꯑꯗꯨ ꯈꯛꯇꯗ ꯊꯕꯛ ꯁꯨꯒꯗꯕꯅꯤ ꯑꯃꯗꯤ ꯈꯟꯒꯠꯂꯕ ꯈꯨꯡꯒꯪꯁꯤꯡꯗ ꯊꯕꯛ ꯄꯤꯒꯗꯕꯅꯤ ꯍꯥꯏꯔꯤ꯫ ꯃꯁꯤꯗꯁꯨ ꯅꯠꯇꯅ, ꯂꯧꯔꯣꯛ ꯊꯥꯗ ꯊꯕꯛ ꯁꯨꯍꯜꯂꯣꯏ ꯍꯥꯏꯕ ꯋꯥꯐꯝ ꯌꯥꯎꯕꯒ ꯂꯣꯏꯅꯅ ꯊꯕꯛ ꯁꯨꯕꯒꯤ ꯈꯨꯠꯁꯨꯃꯜꯁꯨ BJP ꯂꯩꯉꯥꯛꯅ ꯂꯦꯞꯅꯤꯡꯕ ꯃꯃꯜꯗ ꯂꯦꯞꯀꯅꯤ ꯍꯥꯏꯕꯅꯤ꯫ ꯑꯣꯏꯔꯛꯀꯗꯧꯔꯤꯕ ꯐꯤꯕꯝꯁꯤꯡ ꯑꯁꯤ ꯌꯦꯡꯂꯒ ꯃꯤꯌꯥꯝꯗ ꯑꯋꯥꯕ ꯄꯤꯒꯗꯕ VB-G RAM G ꯆꯠꯅꯗꯅꯕ MGNREGA Bachao Sangram ꯑꯁꯤ ꯍꯧꯗꯣꯛꯄꯅꯤ꯫ ꯃꯁꯤꯗ ꯃꯤꯌꯥꯝꯅꯁꯨ ꯃꯇꯦꯡ ꯄꯥꯡꯕꯤꯌꯨ ꯍꯥꯏꯅ ꯃꯍꯥꯛꯅ ꯑꯥꯄꯤꯜ ꯇꯧꯈꯤ꯫ ꯑꯐꯕ ꯂꯝꯕꯤꯗ ꯆꯪꯁꯤꯜꯂꯤꯕ ꯈꯨꯗꯣꯡ ꯆꯥꯈ꯭ꯔꯕ, ꯐꯖꯈ꯭ꯔꯕ ꯑꯦꯝ ꯑꯦꯟ ꯑꯣꯕꯖꯦꯛ ꯂꯩꯅ ꯆꯠꯊꯔꯤꯕ, ꯄ꯭ꯂꯥꯟ ꯅꯥꯏꯅ ꯆꯠꯊꯔꯤꯕ ꯑꯦꯛꯁꯤꯡ ꯑꯁꯤꯕꯨ ꯍꯟꯗꯛ 2025ꯀꯤ ꯂꯥꯁ ꯄꯥꯔꯠ ꯑꯣꯐ the ꯌꯔꯗ ꯃꯨꯊꯠꯂꯒ ꯑꯅꯧꯕ VG Ram G ꯑꯦꯛ ꯍꯥꯏꯅ ꯑꯣꯟꯊꯣꯛꯄꯁꯤꯗ ꯑꯣꯟꯅ ꯇꯩꯅꯕ ꯑꯃ ꯑꯣꯏ ꯍꯥꯏꯕꯁꯤ ꯑꯩꯈꯣꯏꯒꯤ ꯇꯔꯞꯇꯒꯤ ꯈꯟꯖꯒꯦ꯫ ꯑꯩꯈꯣꯏ ꯅꯣꯏ ꯄꯨꯝꯅꯃꯛ ꯍꯤꯡꯃꯤꯟꯅꯕ ꯗꯔꯀꯥꯔ ꯑꯣꯏ꯫ ꯏꯟꯀꯝ ꯂꯩꯇ꯭ꯔꯕ, ꯑꯩ ꯏꯝꯄ꯭ꯂꯣꯏꯃꯦꯟ ꯐꯪꯗ꯭ꯔꯕ, ꯑꯩ ꯏꯆꯥ ꯏꯁꯨ ꯌꯣꯛꯇ꯭ꯔꯕ, ꯑꯗꯨꯕꯨ ꯔꯨꯔꯦꯜꯒꯤ ꯖꯒꯥ ꯑꯗꯨ ꯗꯥꯎꯟ ꯇꯥꯎꯟꯁꯨ ꯑꯣꯏꯗꯅ ꯆꯥꯎꯈꯠꯄꯒꯤ ꯈꯣꯡꯊꯥꯡ ꯑꯁꯤ ꯌꯥꯎꯈꯠꯂꯛꯇꯕ ꯇꯥꯔꯗꯤ, ꯑꯩꯈꯣꯏ ꯏꯔꯝꯗꯝꯗ ꯅꯠꯇꯅ ꯏꯟꯗꯤꯌꯥ ꯄꯨꯝꯅꯃꯛ ꯑꯁꯦ ꯆꯥꯎꯈꯠꯄꯒꯤ ꯈꯣꯡꯊꯥꯡꯗ ꯃꯥꯡ ꯊꯥꯕ ꯉꯝꯃꯣꯏ꯫ ꯄ꯭ꯔꯤꯊꯤꯕꯤꯒꯤ ꯁ꯭ꯇꯗꯤꯁ 200ꯔꯣꯝꯒꯤ ꯇꯧꯈꯤꯕ MG ꯃꯅꯦꯔꯦꯒꯥꯒꯤ ꯇꯧꯕ ꯃꯇꯝꯁꯤꯗ ꯀꯔꯝꯅ ꯐꯥꯏꯟꯗꯤꯡ ꯐꯪꯒꯦ ꯍꯥꯏꯕ ꯃꯇꯝꯗ, ꯑꯁꯤꯒꯨꯝꯕ ꯁ꯭ꯀꯤꯝ ꯑꯣꯔ ꯑꯦꯛ ꯑꯁꯤꯅ ꯇꯧꯔꯤꯕ ꯊꯕꯛꯁꯤꯡ ꯑꯁꯦ ꯌꯥꯝꯅ ꯐꯕ, ꯈ꯭ꯋꯥꯏꯗꯒꯤ ꯕꯦꯁ ꯑꯦꯛꯅꯤ ꯍꯥꯏꯕꯁꯦ ꯔꯦꯀꯣꯔꯠ ꯂꯩꯔꯤꯕ ꯄꯣꯠꯅꯤ꯫ ꯁꯦꯟꯇ꯭ꯔꯦꯜ ꯑꯣꯗꯤꯇꯔ ꯖꯦꯅꯔꯦꯜ ꯏꯟꯗꯤꯌꯥꯁꯤꯅꯁꯨ, CAGꯅꯁꯨ ꯕꯦꯁ ꯑꯦꯛꯅꯤ ꯍꯥꯏꯅ, ꯕꯦꯁ ꯄꯔꯐꯣꯔꯃꯦꯟꯁꯅꯤ ꯍꯥꯏꯅ ꯔꯦꯀꯣꯔꯠ ꯂꯩꯕ ꯄꯣꯠꯅꯤ꯫